ꯃꯅꯤꯄꯨꯔ ꯂꯩꯄꯥꯛ ꯃꯤꯌꯥꯝꯒꯤ ꯅꯤꯡꯇꯝ ꯂꯥꯜꯍꯧꯗ ꯊꯋꯥꯏꯅ ꯄꯣꯟꯊꯥ ꯄꯤꯗꯨꯅ ꯑꯊꯧꯕ ꯑꯣꯟꯈ꯭ꯔꯕ UNLF MPAꯒꯤ ꯅꯤꯡꯇꯝ ꯂꯥꯟꯃꯤꯁꯤꯡ, ꯄꯥꯔꯇꯤ ꯑꯁꯤꯕꯨ ꯂꯨꯆꯤꯡꯂꯝꯕꯁꯤꯡ ꯑꯃꯁꯨꯡ ꯄꯥꯔꯇꯤꯕꯨ ꯁꯧꯒꯠꯄꯤꯔꯝꯕ ꯂꯩꯈꯤꯗ꯭ꯔꯕ ꯄꯨꯝꯅꯃꯛꯀꯤ ꯃꯐꯝꯗ ꯌꯥꯋꯣꯜꯒꯤ ꯏꯀꯥꯏ ꯈꯨꯝꯅꯕ ꯎꯠꯂꯛꯂꯤ꯫ M Sakhen, Secretary of Publicity, Central Committee, UNLFꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ, ꯑꯊꯧꯕꯁꯤꯡꯒꯤ ꯅꯤꯡꯁꯤꯡ ꯅꯨꯃꯤꯠꯅ ꯂꯥꯛꯄꯗ ꯂꯨꯞ ꯑꯁꯤꯕꯨ ꯂꯤꯡꯈꯠꯄꯤꯔꯝꯕ ꯅꯨꯡꯁꯤꯈ꯭ꯔꯕ ꯂꯩꯈꯤꯗ꯭ꯔꯕ ꯂꯨꯆꯤꯡꯕꯁꯤꯡ, ꯌꯦꯛꯅꯕꯒ ꯃꯥꯌꯣꯛꯅꯕ ꯂꯥꯟꯐꯝꯗ ꯊꯧꯅꯥ ꯐꯅ ꯊꯋꯥꯏꯗ ꯄꯣꯟꯊꯥ ꯄꯤꯈꯤꯕ ꯑꯊꯧꯕ ꯑꯣꯏꯈ꯭ꯔꯕ ꯂꯥꯟꯃꯤꯁꯤꯡ, ꯀꯥꯗꯔꯁꯤꯡ, ꯂꯨꯞ ꯑꯁꯤꯕꯨ ꯅꯨꯡꯁꯤꯕꯤꯈꯤꯕ ꯑꯃꯗꯤ ꯇꯦꯡꯕꯥꯡꯕꯤꯔꯝꯕ ꯏꯔꯩꯆꯥ ꯄꯨꯝꯅꯃꯛꯀꯤ ꯃꯐꯝꯗ ꯄꯥꯔꯇꯤ ꯑꯃꯁꯨꯡ ꯂꯥꯟꯃꯤ ꯁꯪꯂꯨꯞꯀꯤ ꯃꯍꯨꯠ ꯁꯤꯜꯂꯒ ꯌꯥꯋꯣꯜꯒꯤ ꯏꯀꯥꯏ ꯈꯨꯝꯅꯕ ꯎꯠꯂꯛꯂꯤ꯫ ꯀꯨꯝꯖꯥ 2018ꯒꯤ ꯃꯦ ꯊꯥꯒꯤ ꯆꯩꯆꯠ 18ꯗꯒꯤ ꯍꯧꯅ ꯆꯍꯤ ꯈꯨꯗꯤꯡꯒꯤ 18 ꯑꯁꯤ ꯏꯔꯩꯄꯥꯛ ꯃꯅꯤꯄꯨꯔꯒꯤ ꯅꯤꯡꯈꯥ ꯇꯝꯕ ꯍꯟꯖꯤꯟꯅꯕ ꯆꯠꯊꯔꯛꯂꯤꯕ ꯅꯤꯡꯇꯝ ꯌꯥꯋꯣꯜ ꯂꯥꯜꯍꯧꯗ ꯊꯋꯥꯏ ꯀꯠꯈ꯭ꯔꯕ ꯑꯊꯧꯕ ꯄꯨꯝꯅꯃꯛꯄꯨ ꯅꯤꯡꯁꯤꯡꯗꯨꯅ ꯌꯥꯋꯣꯜꯒꯤ ꯏꯀꯥꯏ ꯈꯨꯝꯅꯕ ꯎꯠꯄ ꯑꯣꯏꯅ ꯑꯊꯧꯕꯁꯤꯡꯒꯤ ꯅꯤꯡꯁꯤꯡ ꯅꯨꯃꯤꯠ ꯍꯥꯏꯅ ꯊꯧꯔꯝ ꯄꯥꯡꯊꯣꯛꯇꯨꯅ ꯂꯥꯛꯂꯤ꯫ ꯂꯣꯏꯅꯅ ꯃꯅꯤꯄꯨꯔꯒꯤ ꯌꯥꯋꯣꯜ ꯂꯨꯞ ꯈꯨꯗꯤꯡꯃꯛꯀꯤ ꯊꯋꯥꯏ ꯀꯠꯈ꯭ꯔꯕ ꯑꯊꯧꯕ ꯄꯨꯝꯅꯃꯛꯄꯨꯁꯨ ꯏꯀꯥꯏ ꯈꯨꯝꯅꯕ ꯎꯠꯂꯛꯂꯤ꯫ ꯑꯊꯧꯕ ꯄꯨꯝꯅꯃꯛꯀꯤ ꯑꯋꯥꯡꯕ ꯐꯤꯗꯝꯕꯨ ꯂꯩꯍꯧꯔꯤꯕ ꯑꯩꯈꯣꯏꯗ ꯀꯠꯊꯣꯛꯄꯒꯤ ꯊꯧꯅꯥ ꯂꯤꯡꯖꯦꯜ ꯍꯥꯞꯄꯒꯤ ꯃꯥꯡꯕ ꯅꯥꯏꯔꯔꯣꯏꯗꯕ ꯏꯐꯨꯠ ꯑꯣꯏꯅ ꯂꯩꯔꯅꯤ꯫ ꯆꯍꯤ 50 ꯍꯦꯟꯅ ꯆꯠꯊꯔꯛꯂꯕ ꯅꯤꯡꯇꯝ ꯌꯥꯋꯣꯜ ꯂꯥꯜꯍꯧ ꯑꯁꯤ ꯉꯁꯤ ꯐꯥꯎꯕꯗ ꯃꯥꯏ ꯄꯥꯛꯄꯒꯤ ꯐꯤꯕꯝ ꯁꯦꯝꯕꯗ ꯃꯄꯨꯡ ꯐꯥꯕ ꯉꯝꯗꯅ ꯂꯩꯔꯤ꯫ ꯑꯃꯔꯣꯝꯗ ꯃꯥꯂꯦꯝꯗ ꯈ꯭ꯋꯥꯏꯗꯒꯤ ꯆꯥꯎꯕ ꯃꯤꯂꯤꯇꯔꯤ ꯐꯣꯔꯁꯁꯤꯡꯒꯤ ꯃꯅꯨꯡꯗ ꯃꯔꯤꯁꯨꯕꯗ ꯂꯩ ꯍꯥꯏꯔꯤꯕ ꯃꯌꯥꯡ ꯂꯩꯄꯥꯛ ꯏꯟꯗꯤꯌꯥꯒꯤ ꯃꯤꯂꯤꯇꯔꯤ ꯐꯣꯔꯁꯅ ꯑꯩꯈꯣꯏꯒꯤ ꯅꯤꯡꯇꯝ ꯌꯥꯋꯣꯜ ꯂꯥꯜꯍꯧ ꯑꯁꯤ ꯉꯁꯤ ꯐꯥꯎꯕ ꯅꯝꯊꯕ ꯉꯝꯗꯔꯤ꯫ ꯑꯗꯨꯅ ꯍꯟꯗꯛ ꯏꯟꯗꯤꯌꯥꯒꯤ ꯂꯣꯏꯂꯝ ꯂꯩꯉꯥꯛ ꯑꯩꯈꯣꯏꯒꯤ ꯅꯤꯡꯇꯝ ꯌꯥꯋꯣꯜ ꯂꯥꯜꯍꯧ ꯑꯁꯤ ꯀꯨꯝꯖꯥ 2029 ꯐꯥꯎꯕꯒꯤ ꯃꯅꯨꯡꯗ ꯃꯇꯝ ꯄꯨꯝꯕꯒꯤ ꯑꯣꯏꯅ ꯂꯣꯏꯁꯤꯜꯂꯅꯤ ꯍꯥꯏꯗꯨꯅ ꯑꯅꯧꯕ ꯑꯆꯧꯕ ꯊꯧꯔꯥꯡ ꯑꯃ ꯄꯥꯏꯈꯠꯂꯛꯂꯤꯕ ꯑꯁꯤꯗ ꯏꯔꯩꯆꯥꯁꯤꯡꯅ ꯃꯤꯄꯥꯏꯕ ꯄꯣꯛꯄꯤꯒꯅꯨ꯫ ꯏꯟꯗꯤꯌꯥꯅ ꯃ꯭ꯌꯥꯟꯃꯥꯔꯗꯒꯤ ꯅꯧꯅ ꯄꯨꯁꯤꯜꯂꯛꯄ ꯏꯂꯤꯒꯦꯜ ꯏꯃꯤꯒ꯭ꯔꯦꯟꯠ ꯀꯨꯀꯤ ꯈꯨꯠꯂꯥꯏ ꯄꯥꯏꯕꯁꯤꯡ ꯁꯤꯖꯤꯟꯅꯔꯒ ꯀꯨꯝꯖꯥ 2023ꯗꯒꯤ ꯃꯅꯤꯄꯨꯔ ꯊꯨꯒꯥꯏꯅꯕ ꯃꯩꯇꯩ ꯐꯨꯔꯨꯞꯇ ꯂꯥꯟ ꯇꯥꯍꯜꯂꯛꯈꯤꯕ ꯑꯁꯤ ꯍꯥꯏꯈ꯭ꯔꯤꯕ ꯊꯧꯔꯥꯡ ꯑꯁꯤ ꯁꯔꯨꯛ ꯑꯃꯅꯤ꯫ ꯃꯌꯥꯡ ꯂꯩꯄꯥꯛꯅ ꯏꯟꯁꯤꯜꯂꯒ ꯊꯣꯛꯍꯜꯂꯤꯕ ꯀꯨꯀꯤ ꯂꯥꯟ ꯑꯁꯤꯅ ꯏꯔꯩꯄꯥꯛ ꯃꯅꯤꯄꯨꯔ ꯑꯁꯤ ꯑꯆꯧꯕ ꯃꯤꯍꯥꯠꯄꯨꯡ ꯑꯣꯏꯍꯟꯗꯨꯅ ꯀꯥꯡꯈꯣꯡ ꯆꯥꯏꯍꯜꯂꯤꯕ, ꯃꯐꯝ ꯀꯌꯥꯗ ꯈꯨꯟꯇꯥꯛ ꯂꯥꯟꯁꯤꯕ ꯐꯤꯕꯝ ꯊꯣꯛꯍꯜꯂꯤꯕ ꯑꯗꯨꯒꯤ ꯑꯃꯨꯛ ꯃꯩꯇꯩ ꯃꯁꯦꯜ ꯃꯔꯛꯇ ꯍꯨ ꯀꯥꯝꯁꯤꯟꯗꯨꯅ ꯎꯪꯈꯠꯅꯕ ꯐꯤꯕꯝ ꯁꯥꯊꯤꯅ ꯁꯣꯛꯆꯤꯜꯍꯜꯂꯤꯕ ꯍꯥꯏꯕꯗꯤ ꯂꯝ ꯈꯨꯗꯤꯡꯃꯛꯇ ꯃꯩꯇꯩ ꯐꯨꯔꯨꯞꯀꯤ ꯄꯥꯡꯒꯜ ꯑꯁꯤ ꯏꯔꯩꯆꯥ ꯄꯨꯝꯅꯃꯛꯅ ꯃꯥꯌꯣꯛꯅꯔꯤꯕ ꯐꯤꯕꯝꯅꯤ꯫ ꯃꯔꯝ ꯑꯗꯨꯅ ꯃꯌꯥꯡ ꯂꯩꯄꯥꯛ ꯏꯟꯗꯤꯌꯥꯒꯤ ꯊꯧꯁꯤꯜ ꯊꯧꯑꯣꯡ ꯑꯁꯤ ꯃꯥꯏꯊꯤꯕ ꯄꯤꯅꯕ ꯑꯩꯈꯣꯏꯒꯤ ꯄꯨꯝꯅꯃꯛ ꯁꯦꯝ ꯁꯥꯁꯤ ꯍꯥꯏꯅ ꯑꯥꯄꯤꯜ ꯇꯧꯔꯛꯂꯤ꯫